ꯀꯣꯟꯊꯧꯖꯝ ꯁꯨꯖꯤ ꯑꯗꯒꯤ ꯑꯩꯅ ꯀꯣꯟꯊꯧꯖꯝ ꯑꯣꯡꯕꯤ ꯁꯅꯥꯝꯕꯤ ꯍꯜꯂꯣ ꯃꯌꯥꯝ ꯑꯦꯟꯗꯤꯅ ꯃꯌꯥꯝꯕꯨ ꯈꯨꯔꯨꯝꯖꯔꯤ ꯉꯁꯤꯒꯤ ꯚꯤꯗꯤꯑꯣꯁꯤꯗꯤ ꯑꯅꯧꯕꯅꯤ ꯑꯩ ꯍꯧꯖꯤꯛ ꯁꯤꯗ ꯊꯕꯛ ꯁꯨꯕ ꯑꯩ ꯏꯪꯈꯣꯜꯗ ꯊꯕꯛ ꯁꯨꯕ ꯂꯣꯏꯔꯦ ꯂꯣꯏꯔꯦ ꯍꯥꯏꯕꯗꯤ ꯂꯣꯏꯕꯗꯤ ꯂꯣꯏꯗꯦ ꯀꯩꯅꯣ ꯇꯧꯕꯒꯤ ꯆꯥꯛ ꯆꯥꯕ ꯀꯨꯝꯗꯣꯔꯦꯕꯀꯣ ꯆꯥꯛ ꯆꯥꯕ ꯀꯨꯝꯗ꯭ꯔꯤꯉꯩꯁꯤꯗ ꯑꯩꯈꯣꯏꯒꯤ ꯁꯤꯒꯤꯗꯤ ꯂꯝꯕꯤ ꯔꯣꯗ ꯃꯆꯤꯟꯗ ꯑꯩꯈꯣꯏꯒꯤ ꯄꯣꯈꯥ ꯄꯣꯠꯁꯪꯕꯝꯒꯤ ꯑꯣꯏꯕ ꯁꯥꯌꯣꯜꯒꯤ ꯗꯥꯏꯔꯤ ꯐꯥꯔꯝ ꯑꯃ ꯂꯩꯕꯀꯣ ꯑꯗꯨꯗꯣ ꯃꯌꯥꯝ ꯍꯧꯖꯤꯛ ꯁꯤꯗꯩꯗ ꯃꯣꯏꯅ ꯆꯪꯉꯀꯥꯟꯗ ꯃꯣꯏꯒꯤ ꯗꯥꯏꯔꯤ ꯐꯥꯔꯝꯗꯣ ꯀꯃꯥꯏꯅ ꯇꯧꯔꯤꯅꯣ ꯈꯣꯠꯂꯤꯅꯣ ꯍꯥꯏꯗꯣ ꯑꯗꯨ ꯌꯦꯡꯉꯨꯁꯦꯕ ꯑꯗꯨ ꯌꯦꯡꯉꯒ ꯊꯥꯒꯠꯂꯛꯀꯦ ꯃꯌꯥꯝꯗ ꯑꯗꯨ ꯌꯦꯡꯃꯤꯟꯅꯁꯤ ꯗꯥꯏꯔꯤ ꯐꯥꯔꯝꯗꯨꯗꯒꯤ ꯁꯪꯒꯣꯝ ꯅꯨꯡꯒꯣꯝ ꯀꯃꯥꯏꯅ ꯇꯧꯔꯤ ꯈꯣꯠꯂꯤꯒꯦ ꯍꯥꯏꯗꯣ ꯁꯟꯅ ꯀꯌꯥꯝ ꯂꯩꯔꯤꯕ ꯈꯣꯠꯂꯤꯕ ꯍꯥꯏꯗꯣ ꯃꯌꯥꯝ ꯌꯦꯡꯃꯤꯟꯅꯁꯦ ꯑꯗꯨꯒ ꯁꯪꯒꯣꯝ ꯂꯧꯅꯤꯡꯕ ꯂꯩꯔꯁꯨ ꯃꯌꯥꯝ ꯑꯗꯨ ꯑꯣꯔꯗꯔ ꯇꯧꯕ ꯌꯥꯔꯦꯅ ꯑꯗꯨꯏꯗꯤ ꯍꯣꯏ ꯐꯔꯦ ꯃꯌꯥꯝ ꯑꯗꯨꯗꯤ ꯍꯧꯖꯤꯛ ꯀꯨꯝꯃꯗꯧꯕꯅꯦꯕꯀꯣ ꯄꯣꯠꯆꯩ ꯂꯣꯏꯁꯟꯕ ꯂꯣꯏꯔꯦ ꯀꯨꯝꯃꯒꯦ ꯑꯗꯨꯒ ꯃꯌꯥꯝ ꯌꯦꯡꯉꯨꯔꯁꯤꯀꯣ ꯍꯦꯛ ꯂꯩꯔꯛ ꯃꯆꯤꯟꯗꯅꯦꯕꯀꯣ ꯂꯩꯔꯤꯁꯦ ꯃꯌꯥꯝ ꯍꯥꯡꯉꯒ ꯌꯦꯡꯉꯁꯤꯀꯣ 사티가 살 로이버까지 와보자니다 ꯑꯍꯥꯟꯕꯁꯤꯗꯤ ꯏꯆꯦꯒ ꯏꯕꯥꯏꯒꯅꯦꯕ ꯃꯥꯡꯗ ꯂꯩꯔꯤꯁꯤꯅ ꯑꯗꯨ ꯃꯌꯥꯏꯒꯤꯁꯤꯅ ꯏꯆꯦꯒ ꯏꯕꯥꯏꯒꯤ ꯑꯉꯥꯡ ꯑꯍꯥꯟꯕꯅꯤ ꯍꯣꯏ ꯑꯗꯣ ꯑꯍꯥꯟꯕꯁꯤꯗꯤ ꯏꯆꯦ ꯍꯣꯏꯒꯤ ꯃꯤꯡꯗꯣ ꯑꯝꯇ ꯍꯥꯏꯔꯛꯑꯣꯅꯦ ꯏꯕꯥꯏ ꯍꯣꯏꯒꯤ ꯃꯤꯡꯗꯣ ꯑꯩꯅꯗꯤ ꯈꯪꯉꯦꯅ ꯂꯩ ꯈꯪꯉꯁꯨ ꯃꯤꯡꯅ ꯀꯣꯟꯊꯧꯖꯝ ꯁꯨꯖꯤ ꯑꯗꯒꯤ ꯑꯩꯅ ꯀꯣꯟꯊꯧꯖꯝ ꯑꯣꯡꯕꯤ ꯁꯅꯥꯝꯕꯤ ꯑꯗꯒꯤ ꯏꯆꯥꯅꯨꯄꯤꯁꯤꯅ ꯆꯦꯇꯣꯟ ꯀꯌꯥꯝ ꯀꯨꯏꯔꯒꯦ ꯏꯆꯦ ꯍꯣꯏ ꯁꯤꯗꯩꯁꯤ ꯂꯩꯔꯛꯏꯁꯤꯅ ꯆꯍꯤ 3 ꯐꯥꯔꯦ ꯆꯍꯤ 3 ꯐꯥꯔꯦꯕꯀꯣ ꯑꯗ ꯏꯕꯥꯏ ꯁꯪꯒꯣꯝ ꯅꯨꯡꯇꯤꯒꯤ ꯊꯥꯕ ꯆꯠꯂꯤꯁꯦ ꯏꯆꯦꯅ ꯌꯨꯝꯒꯤ ꯑꯗꯨꯝ ꯊꯕꯛ ꯏꯪꯈꯥꯡ ꯇꯧꯔꯤꯅꯦꯕꯀꯣ ꯂꯣꯏ ꯇꯧꯔꯤꯅꯦ ꯃꯥꯅꯁꯨ ꯑꯩꯅ ꯂꯣꯏꯅ 이바이 hꯧꯖꯤꯛ ꯁꯪꯒꯣꯝ ꯊꯥꯕ ꯆꯠꯇꯣꯏꯁꯤꯅ ꯀꯗꯥꯏ ꯋꯥꯏꯗꯅꯣꯕ ꯅꯥꯆꯧꯗꯅꯦꯕꯀꯣ ꯁꯟꯒꯤ ꯁꯪꯒꯣꯝꯁꯤꯡꯒꯤ ꯄꯨꯂꯞ ꯄꯨꯂꯞ ꯅꯥꯆꯧꯗ ꯄꯤꯕꯅꯦꯕ ꯑꯗꯨ 이바이 ꯍꯧꯖꯤꯛꯁꯦ ꯁꯟꯁꯨ ꯌꯥꯝ ꯀꯟꯅ ꯌꯥꯝꯃꯝꯗ꯭ꯔꯦ ꯍꯥꯟꯅꯗꯤ ꯁꯟ ꯌꯥꯝꯃꯝꯕꯅꯦ ꯑꯗꯨ ꯁꯟꯁꯦ ꯍꯥꯞꯆꯤꯜꯂꯛꯈꯤꯗꯧꯕ ꯂꯩꯔꯤꯕ ꯅꯠꯇ꯭ꯔꯦ 이바이 ꯍꯣꯏ ꯑꯗꯨꯗꯤ 이바이 ꯍꯣꯏꯒꯤ ꯀꯩꯅꯣꯁꯤ ꯂꯩꯐꯝ ꯈꯣꯠꯐꯝꯁꯤꯁꯨ ꯏꯟꯊꯤꯅ ꯑꯩ ꯗꯤꯁꯀ꯭ꯔꯤꯞꯁꯟꯗ ꯍꯥꯞꯄꯝꯃꯒꯦꯕꯀꯣ ꯃꯌꯥꯝ ꯑꯗꯨꯒ 이바이 ꯍꯣꯏꯗꯒꯤ ꯁꯪꯒꯣꯝ ꯂꯧꯒꯦ ꯍꯥꯏꯔꯁꯨ 이바이ꯒꯤ ꯐꯣꯟ ꯅꯝꯕꯔꯁꯨ ꯍꯥꯞꯄꯛꯑꯒꯦ ꯑꯩꯒꯤꯗ ꯑꯗꯨ 이바이ꯗ ꯑꯗꯨꯝ ꯐꯣꯟ ꯇꯧꯕꯤꯔꯣ 이제 hoje ꯁꯤ ꯌꯨꯝ ꯂꯩꯕꯅꯦꯕꯀꯣ ꯑꯩꯈꯣꯏꯒꯤ ꯈꯥ ꯄꯣꯠꯁꯪꯕꯝ ꯃꯅꯤꯡ ꯂꯩꯀꯥꯏꯗꯅꯦ ꯑꯗ ꯂꯥꯛꯑꯒ ꯑꯗꯨꯝ ꯃꯌꯥꯝ ꯑꯗꯨꯝ ꯁꯪꯒꯣꯝ ꯂꯧꯕꯤꯔꯕ ꯌꯥꯅꯤ 이바이ꯒ ꯄꯥꯎ ꯐꯥꯎꯃꯤꯟꯅꯔꯒ ꯍꯣꯏ ꯑꯗꯨ ꯐꯔꯦ ꯉꯁꯤꯗꯤ ꯏꯆꯦꯒ 이바이ꯒꯁꯨ ꯎꯅꯔꯦ ꯃꯇꯦꯛ ꯁꯥꯁꯤꯗ ꯑꯗꯨꯝ ꯚꯤꯗꯤꯑꯣꯁꯨ ꯂꯣꯏꯁꯤꯜꯂꯒꯦꯀꯣ 이바이 ꯍꯧꯖꯤꯛ ꯊꯕꯛ ꯌꯥꯝ ꯆꯤꯜꯂꯦ ꯍꯥꯏꯕ ꯉꯁꯤꯁꯦ ꯍꯣꯏ ꯐꯔꯦ ꯐꯔꯦ ꯑꯗꯨꯗꯤ ꯃꯌꯥꯝ ꯃꯇꯦꯛ ꯚꯤꯗꯤꯑꯣ ꯃꯇꯦꯛ ꯁꯥꯁꯤꯗ ꯂꯣꯏꯁꯤꯜꯂꯒꯦ ꯕꯥꯏ ꯕꯥꯏ ꯑꯝꯇ ꯇꯧꯔꯛꯑꯣ ꯏꯆꯦ ꯌꯥꯔꯦ ꯑꯝꯇ ꯇꯧꯔꯛꯑꯣ ꯕꯥꯏ ꯕꯥꯏ ꯏꯆꯟ ꯇꯧꯔꯣ ꯁꯨꯃꯥꯏꯅ ꯇꯧꯋꯦꯕꯀꯣ ꯐꯔꯦ ꯑꯩꯒꯤ ꯚꯤꯗꯤꯑꯣꯁꯦ ꯃꯇꯦꯛ ꯁ꯭ꯋꯥꯏꯗ ꯂꯣꯏꯁꯤꯜꯂꯒꯦꯀꯣ ꯃꯌꯥꯝꯅ ꯀꯩꯅꯣ ꯄꯥꯝꯕꯤꯔꯁꯨ ꯁꯪꯒꯣꯝ ꯄꯥꯝꯕꯤꯔꯁꯨ ꯁꯨꯝ ꯍꯥꯏꯗꯤ ꯁꯤꯒꯤ ꯑꯩ ꯗꯤꯁꯀ꯭ꯔꯤꯞꯁꯟꯗ ꯃꯥꯒꯤ ꯂꯤꯡ ꯐꯣꯟ ꯅꯝꯕꯔ ꯑꯗꯨꯗ ꯍꯥꯞꯄꯝꯃꯒꯦꯕꯀꯣ ꯑꯗꯨ ꯃꯌꯥꯝ ꯆꯪꯉ ꯌꯦꯡꯕꯤꯔꯣ ꯑꯗꯨꯒ ꯁꯪꯒꯣꯝ ꯄꯥꯝꯕꯤꯔꯁꯨ ꯑꯗꯨꯝ ꯐꯣꯟ ꯇꯧꯕꯤꯔꯒ ꯑꯗꯨꯝ ꯂꯧꯕꯤꯔꯣꯀꯣ
ꯍꯣꯏ ꯃꯌꯥꯝ ꯑꯗꯨꯗꯤ ꯚꯤꯗꯤꯑꯣꯁꯤ ꯃꯇꯦꯛ ꯁ꯭ꯋꯥꯏꯗ ꯂꯣꯏꯁꯤꯜꯂꯒꯦ ꯃꯌꯥꯝ ꯅꯨꯡꯁꯤꯕꯤꯗꯨꯅ ꯑꯩꯒꯤ ꯚꯤꯗꯤꯑꯣꯁꯦ ꯁꯕꯁꯀ꯭ꯔꯥꯏꯕ ꯇꯧꯕꯤꯔꯝꯃꯣ ꯑꯗꯨꯗꯤ ꯕꯥꯏ ꯕꯥꯏ